ꯅꯦꯁꯅꯦꯜ ꯄꯤꯄꯜꯁ ꯄꯥꯔꯇꯤ, NPPꯒꯤ MLA ꯃꯉꯥ ꯑꯃꯁꯨꯡ ꯖꯅꯇꯥ ꯗꯜ ꯌꯨꯅꯥꯏꯇꯦꯗ, JDUꯒꯤ MLA ꯑꯃꯒꯤ ꯃꯊꯛꯇ ꯊꯥꯡꯒꯠꯂꯛꯈꯤꯕ ꯗꯤꯁꯀ꯭ꯋꯥꯂꯤꯐꯤꯀꯦꯁꯟ ꯀꯦꯁꯀꯤ ꯍꯤꯌꯔꯤꯡ ꯉꯁꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯇ꯭ꯔꯤꯕ꯭ꯌꯨꯅꯦꯜꯅ ꯆꯠꯊꯈꯤꯕꯒ ꯂꯣꯏꯅꯅ ꯖꯖꯃꯦꯟ ꯔꯤꯖꯥꯔꯚ ꯇꯧꯗꯨꯅ ꯊꯝꯈ꯭ꯔꯦ꯫ ꯁ꯭ꯄꯤꯀꯔꯒꯤ ꯇ꯭ꯔꯤꯕ꯭ꯌꯨꯅꯦꯜꯗ ꯉꯁꯤ ꯑꯌꯨꯛ ꯄꯨꯡ 11:30 ꯇꯥꯔꯛꯄꯗꯒꯤ ꯍꯧꯗꯨꯅ ꯅꯨꯡꯊꯤꯜ ꯄꯨꯡ 2:30 ꯇꯥꯔꯛꯄ ꯐꯥꯎꯕ ꯍꯤꯌꯔꯤꯡ ꯆꯠꯊꯈꯤ꯫ ꯁ꯭ꯄꯤꯀꯔꯒꯤ ꯇ꯭ꯔꯤꯕ꯭ꯌꯨꯅꯦꯜꯗ ꯆꯠꯊꯈꯤꯕ ꯍꯤꯌꯔꯤꯡ ꯑꯗꯨ MPCCꯒꯤ ꯚꯥꯏꯁ ꯄ꯭ꯔꯁꯤꯗꯦꯟꯠ ꯍꯔꯦꯁꯣꯔ ꯒꯣꯁ꯭ꯋꯥꯃꯤꯅ ꯄꯤꯇꯤꯁꯅꯔ ꯑꯣꯏꯗꯨꯅ NPPꯒꯤ MLAꯁꯤꯡ, ꯀꯛꯆꯤꯡ ACꯒꯤ MLA ꯃꯌꯥꯡꯂꯝꯕꯝ ꯔꯥꯃꯦꯁꯣꯔ, ꯃꯣꯏꯔꯥꯡ ꯑꯦꯁꯦꯝꯕ꯭ꯂꯤ ꯀꯣꯟꯁꯇꯤꯇ꯭ꯋꯦꯟꯁꯤꯒꯤ MLA Thangjam, ꯉꯥꯛꯄꯤꯒꯅꯤ, ꯊꯣꯉꯥꯝ ꯁꯥꯟꯇꯤ, ꯇꯃꯦꯡꯂꯣꯡ ꯑꯦꯁꯦꯝꯕ꯭ꯂꯤ ꯀꯣꯟꯁꯇꯤꯇ꯭ꯋꯦꯟꯁꯤꯒꯤ MLA ꯖꯥꯡꯍꯦꯝꯂꯨꯡ ꯄꯥꯟꯃꯩ ꯑꯃꯁꯨꯡ ꯑꯣꯏꯅꯥꯝ ACꯒꯤ MLA ꯏꯔꯦꯡꯕꯝ ꯅꯂꯤꯅꯤ ꯑꯗꯨꯒ ꯁꯥꯄꯝ ꯁꯃꯨꯉꯧ ꯀꯧꯕ ꯃꯤꯑꯣꯏ ꯑꯃꯅ ꯄꯤꯇꯤꯁꯅꯔ ꯑꯣꯏꯗꯨꯅ ꯋꯥꯡꯒꯣꯏ ACꯒꯤ MLA Khuraijam ꯂꯣꯀꯦꯟ ꯑꯃꯗꯤ ꯊꯣꯛꯆꯣꯝ ꯁꯨꯔ ꯁꯤꯡꯅ ꯄꯤꯇꯤꯁꯅꯔ ꯑꯣꯏꯗꯨꯅ JDUꯒꯤ ꯂꯤꯂꯣꯡ ACꯒꯤ MLA Mohammad Abdul ꯅꯁꯤꯔꯒꯤ ꯃꯊꯛꯇ ꯊꯥꯡꯒꯠꯈꯤꯕ ꯗꯤꯁꯀ꯭ꯋꯥꯂꯤꯐꯤꯀꯦꯁꯟꯒꯤ ꯀꯦꯁꯁꯤꯡꯅꯤ꯫ ꯍꯤꯌꯔꯤꯡ ꯆꯠꯊꯕ ꯂꯣꯏꯔꯗꯨꯅ ꯁ꯭ꯄꯤꯀꯔꯒꯤ ꯇ꯭ꯔꯤꯕ꯭ꯌꯨꯅꯦꯜꯅ ꯖꯖꯃꯦꯟ ꯔꯤꯖꯥꯔꯚ ꯇꯧꯗꯨꯅ ꯊꯝꯈꯤ꯫ ꯃꯁꯤꯒ ꯂꯣꯏꯅꯅ ꯍꯌꯦꯡ ꯅꯨꯡꯊꯤꯜ ꯄꯨꯡ 1 ꯐꯥꯎꯕꯒꯤ ꯃꯅꯨꯡꯗ ꯀꯅꯥꯒꯨꯝꯕ ꯄꯥꯔꯇꯤ ꯑꯃ ꯍꯦꯛꯇꯅ ꯔꯤꯇꯟ ꯁ꯭ꯇꯦꯠꯃꯦꯟꯠ ꯅꯠꯇ꯭ꯔꯒꯅ ꯁꯕꯃꯤꯁꯟꯁꯤꯡ ꯄꯤꯁꯤꯜꯂꯛꯄ ꯌꯥꯒꯅꯤ ꯍꯥꯏꯔꯤ꯫ ꯄꯟꯕ ꯌꯥꯏ, JDUꯒꯤ MLA ꯃꯉꯥꯒꯤ ꯃꯊꯛꯇ ꯊꯥꯡꯒꯠꯂꯛꯈꯤꯕ ꯗꯤꯁꯀ꯭ꯋꯥꯂꯤꯐꯤꯀꯦꯁꯟ ꯀꯦꯁꯀꯤ ꯍꯤꯌꯔꯤꯡꯁꯨ ꯉꯔꯥꯡ ꯁ꯭ꯄꯤꯀꯔꯒꯤ ꯇ꯭ꯔꯤꯕ꯭ꯌꯨꯅꯦꯜꯗ ꯆꯠꯊꯈꯤꯕꯒ ꯂꯣꯏꯅꯅ ꯃꯗꯨꯒꯤ ꯖꯖꯃꯦꯟꯠꯁꯨ ꯔꯤꯖꯥꯔꯚ ꯇꯧꯗꯨꯅ ꯊꯝꯈꯤꯕꯅꯤ꯫ Qualification case number 1, 2, 3 and 4 of 2025ꯀꯤ appear ꯇꯧꯏ on behalf of my petitioner, my client Hareshwar Goswami. ꯑꯩꯈꯣꯏꯅ ꯊꯥꯖꯔꯤꯕꯁꯤ against NPP MLA ꯃꯔꯤ, ꯃꯌꯥꯡꯂꯝꯕꯝ ꯔꯥꯃꯦꯁꯣꯔ ꯁꯤꯡ, ꯊꯣꯉꯥꯝ ꯁꯥꯟꯇꯤ ꯁꯤꯡ, ꯖꯥꯡꯍꯦꯝꯂꯨꯡ ꯄꯥꯟꯃꯩ and ꯏꯔꯦꯡꯕꯝ ꯅꯂꯤꯅꯤ꯫ ꯑꯗꯨꯒ ꯂꯣꯏꯅꯅ disqualification case number 5 and 6 of 2025 case ꯑꯅꯤ ꯑꯃꯁꯨ ꯂꯥꯛꯑꯝꯃꯦ꯫ ꯃꯗꯨꯗꯤ ꯁꯥꯄꯝ ꯁꯥꯃꯨꯉꯧ ꯁꯤꯡꯅ NPP MLA Khuraijam ꯂꯣꯀꯦꯟ ꯁꯤꯡ ꯃꯊꯛꯇ ꯊꯥꯕ disqualification case number 5 of 2025, ꯑꯗꯨꯒ ꯑꯃꯨꯛ ꯇꯔꯨꯛ ꯁꯨꯕꯅ disqualification case number 6 of 2027, ꯊꯣꯛꯆꯣꯝ ꯁꯨꯔ ꯁꯤꯡ ꯄꯤꯇꯤꯁꯅꯔꯅ JDUꯒꯤ MLA Abdul ꯅꯥꯁꯤꯔꯒꯤ ꯃꯊꯛꯇ ꯊꯥꯕ ꯀꯦꯁ ꯑꯃ꯫ ꯍꯥꯏꯔꯤꯕ ꯗꯤꯁꯀ꯭ꯋꯥꯂꯤꯐꯤꯀꯦꯁꯟ ꯀꯦꯁ ꯇꯔꯨꯛ ꯑꯁꯤ ꯑꯩꯍꯥꯛꯅ disqualification case number 1, 2, 3, 4 of 2025ꯇ appear ꯇꯧꯔꯦ ꯍꯥꯏꯔꯒ ꯄꯨꯡ 1ꯔꯣꯝ ꯑꯩꯅ ꯑꯩꯒꯤ ꯗꯦꯂꯤꯕꯔꯦꯁꯟ ꯑꯣꯔꯦꯜ ꯁꯕꯃꯤꯁꯟ ꯑꯃ ꯊꯝꯖꯈ꯭ꯔꯦ꯫ ꯑꯗꯨꯒꯤ ꯃꯇꯨꯡꯗ ꯍꯥꯐ ꯑꯦꯟ ꯑꯋꯥꯔ ꯃꯌꯥꯝ ꯑꯃꯁꯨ ꯐ꯭ꯔꯣꯝ ꯑꯣꯜ the councils ꯃꯌꯥꯝ ꯑꯃꯁꯨ ꯊꯝꯕꯤꯔꯛꯈꯤ꯫ ꯑꯗꯨꯒ ꯕ꯭ꯔꯦꯛ ꯊꯥꯔꯦ꯫ ꯕ꯭ꯔꯦꯛ ꯊꯥꯔꯕ ꯃꯇꯨꯡ ꯍꯧꯖꯤꯛꯇ ꯑꯩꯈꯣꯏ ꯄꯨꯡ 2:30ꯔꯣꯝ ꯇꯥꯔꯛꯀꯗꯧꯔꯦ꯫ ꯁꯤꯗ ꯂꯣꯏꯔꯒ ꯊꯣꯛꯆꯔꯦ꯫ ꯑꯗꯨꯒ ꯑꯦꯠ the ꯑꯦꯟꯗꯗꯤ ꯑꯣꯅꯔꯦꯕꯜ ꯁ꯭ꯄꯤꯀꯔꯅ ꯍꯥꯏꯔꯤꯕꯁꯤꯡ ꯑꯁꯤ ꯖꯖꯃꯦꯟ ꯔꯤꯖꯔꯚ ꯊꯝꯈ꯭ꯔꯦ꯫ ꯍꯌꯦꯡ ꯐꯥꯎꯒꯤ ꯄꯨꯡ 1, 1 PM, ꯍꯌꯦꯡ ꯄꯨꯡ 1 ꯐꯥꯎꯒꯤ, ꯅꯨꯡꯊꯤꯟꯒꯤ ꯄꯨꯡ 1ꯒꯤ ꯃꯃꯥꯡꯗ ꯑꯦꯅꯤ ꯄꯥꯔꯇꯤꯅ ꯄꯤꯈꯠꯅꯤꯡꯕ document submission, written submission, whatever any form of submission ꯇꯧꯅꯤꯡꯕꯗꯨ ꯏꯟ ꯔꯥꯏꯇꯤꯡꯗ ꯄꯤꯈꯠꯄꯤꯔꯨ ꯍꯥꯏꯅ ꯍꯥꯏꯕꯤꯔꯛꯑꯦ꯫ ꯑꯗꯨꯒ ꯍꯥꯏꯔꯤꯕ ꯀꯦꯁ ꯇꯔꯨꯛ ꯑꯁꯤꯒꯤ ꯑꯣꯏꯅꯗꯤ ꯁ꯭ꯄꯤꯀꯔꯒꯤ ꯇ꯭ꯔꯥꯏꯕ꯭ꯌꯨꯅꯦꯜꯗ ꯁ꯭ꯄꯤꯀꯔꯅ ꯖꯖꯃꯦꯟ ꯔꯤꯖꯔꯚ ꯊꯝꯃꯦ ꯍꯥꯏꯅ ꯊꯝꯖꯒꯦ꯫